अंगूर मचानादी हेनबने आबा थुमबसे अदो अंगूर से दुम चावरसु जाम थुममी अंगूर से Hi everyone, welcome back to my channel. Ngasigi चादोरी से अखोगी फ्रूट मत ओइना तौजरागे हैनो अमा लैरे कफोय अमा लैरे नुदिन तुम होगलपगिनी आबा दुम चाकता चाबसिसु नुंगाइतेदना को अदना हई रासिंगसिसु दुम खरा चाजरागे दुम मयामदो दुम शेयर तौजरागे दुदि मयाम चानाबा हौरागे अहानबगी हैनो अमुनबसे मयाम व्यूअर मयामदो इंजरागे अंगूर अंगूर मचानादी हाव हेनबने आबा थुमबसे हारे अंगूर मचानादी हेनबने आबा थुमबसे अदो अंगूर से दुम चावरसु जाम थुममी अंगूर से कफोय से जेंगने मयाम कफोय से तांगे लेरागा मचु फजरमदरे ngosong ngorame थुमरा थुमदबरा चारागा हारके कफोय से मचु से फजदरागसु थुममी चाबा जाय हावरमी कफोय से मचु से फजदबा दुगा थुममोइद्रा खनमनेबा दो जाम थुममी हावसो हावरा कुमसिगी हेनो फजना चारे फजना हावे हेनौसिसु làm thật đến nó hơi ꯑꯩꯗꯤ ꯑꯊꯨꯝꯕꯁꯦ ꯀꯌꯥ ꯄꯥꯝꯗꯦꯕ ꯁꯨꯃꯥꯏꯅ ꯐ꯭ꯔꯨꯏꯠ ꯉꯥꯛꯇ ꯑꯣꯏꯕ ꯑꯣꯏꯔꯗꯤ ꯀꯩꯁꯨꯝ ꯀꯥꯏꯗꯦ ꯆꯥꯕꯗ ꯑꯊꯨꯝꯕꯁꯤꯗꯤ ꯑꯃꯕ ꯑꯩ ꯆꯥꯕ ꯉꯝꯗꯦꯕ ꯑꯁꯤꯅ ꯑꯔꯥꯛꯅ ꯑꯩ ꯍꯩꯅꯕ ꯍꯦꯜꯂꯦ ꯍꯥꯏꯕ ꯑꯗꯣ ꯑꯊꯨꯝꯕꯁꯤꯗꯤ ꯑꯩ ꯌꯥꯝ ꯆꯥꯕ ꯉꯝꯗꯦ ꯆꯥ ꯐꯥꯎꯕꯗ ꯈꯇꯪ ꯊꯨꯝꯈ꯭ꯔꯗꯤ ꯆꯥꯛꯈꯣꯝ ꯑꯃꯨꯔꯛꯇꯩ ꯍꯦꯟꯅꯅꯦ ꯆꯤꯡꯕ ꯉꯝꯗꯦ ꯌꯥꯝꯅꯅꯦ ꯑꯊꯨꯝꯕꯗꯤ ꯊꯛꯄ ꯉꯝꯗꯦꯕ ꯆꯥ ꯐꯥꯎꯕ ꯑꯃꯨꯛꯇꯪꯗꯒꯤ ꯆꯤꯡꯈ꯭ꯔꯕ ꯑꯗꯨꯗꯒꯤ ꯊꯛꯄ ꯉꯝꯗ꯭ꯔꯦ ꯍꯩꯅꯧꯁꯦ ꯆꯥꯔꯒꯅꯦ ꯑꯩꯈꯣꯏ ꯃꯆꯥꯊꯣꯏ ꯌꯥꯝ ꯅꯤꯡꯁꯤꯡꯉꯦꯕ ꯃꯆꯥꯊꯣꯏ ꯍꯥꯏꯁꯦ ꯑꯩꯈꯣꯏ ꯇꯥꯆꯧꯒꯤ ꯃꯆꯥꯅꯦꯕ ꯑꯩꯈꯣꯏꯅ ꯅꯨꯡꯁꯤꯗꯅ ꯑꯗꯨꯝ ꯃꯆꯥꯊꯣꯏꯅ ꯍꯥꯏꯌꯦꯕ ꯑꯗꯨꯝ ꯑꯩꯈꯣꯏꯅꯗꯤ ꯏꯌꯥ ꯊꯣꯛꯏꯅꯦꯕ ꯑꯗꯣ ꯑꯩꯈꯣꯏꯅ ꯅꯨꯡꯁꯤꯃꯟꯗꯅ ꯃꯆꯥꯊꯣꯏꯅ ꯍꯥꯏꯌꯦꯕ ꯑꯗꯣ ꯃꯥꯡꯁꯤꯒ ꯂꯩꯔꯕ ꯍꯩꯅꯧꯁꯦ ꯃꯥꯅ ꯆꯥꯕ ꯈꯨꯆꯥꯁꯤꯗꯤ ꯌꯨꯝꯃ ꯑꯗꯣ ꯐꯣꯟꯗꯁꯨ ꯑꯃꯨꯛ ꯍꯥꯏꯔꯛꯏꯌꯦ ꯍꯩꯅꯧ ꯒ꯭ꯔꯦꯃꯥꯗꯔꯅ ꯈꯨꯜꯂꯒ ꯃꯥꯅ ꯆꯥꯕꯗꯣ ꯀꯥꯏꯅ ꯑꯗꯣ ꯌꯥꯝ ꯁꯥꯊꯤꯅ ꯅꯨꯡꯉꯥꯏꯇꯦ ꯑꯗꯨꯅꯤ ꯒꯨꯍꯥꯇꯤꯗ ꯂꯩꯕꯕꯨꯗꯤ ꯒꯨꯍꯥꯇꯤꯗꯕꯨꯗꯤ ꯆꯥꯔꯤꯅꯤ ꯑꯗꯣ ꯀꯩꯅꯣ ꯍꯩꯅꯧꯗꯣ ꯑꯂꯩꯕꯅꯤꯗꯅ ꯀꯣ ꯖꯨꯝꯒꯤꯁꯤꯅꯁꯨ ꯃꯔꯥꯡ ꯀꯥꯏꯅ ꯂꯩꯗꯅ ꯖꯨꯝꯒꯤꯁꯤꯅꯕꯨ ꯍꯥꯎꯕꯁꯨ ꯍꯦꯜꯂꯤꯅ ꯂꯣꯀꯦꯜꯒꯤꯅꯤꯅ ꯍꯩꯅꯧꯁꯦ ꯂꯣꯀꯦꯜꯒꯤꯗꯤ ꯃꯣꯏ ꯑꯥꯗ ꯆꯥ ꯐꯪꯖꯕꯗꯦꯕ ꯑꯗꯨꯅ ꯂꯣꯀꯦꯜꯒꯤꯅꯁꯨ ꯍꯥꯎꯕ ꯍꯦꯜꯂꯤꯗꯅ ꯑꯗꯣ ꯑꯉꯥꯡꯅ ꯖꯥꯝ ꯑꯁꯤꯁꯤꯅ ꯆꯨꯞꯅꯕꯒꯤꯅꯤ ꯍꯥꯏꯅꯅꯦ ꯈꯥꯏꯗꯣꯛꯇ꯭ꯔꯦꯕ ꯑꯗꯨꯝ ꯃꯄꯨꯝ ꯑꯣꯏꯅ ꯆꯨꯞꯄꯒꯦ ꯍꯥꯏꯅ
ꯐꯖꯅ ꯍꯥꯎꯔꯦ ꯃꯆꯤꯟ ꯊꯤꯔꯅꯤ ꯆꯤꯅꯤ ꯑꯗꯨꯃꯥꯏꯅ ꯊꯨꯝꯃꯦꯕ ꯁꯤ ꯍꯩꯅꯧꯁꯦ ꯍꯩꯅꯧꯁꯦ ꯁꯨꯃꯥꯏꯅ ꯆꯨꯞꯄ ꯆꯥꯕꯁꯦ ꯑꯉꯥꯡ ꯑꯣꯏꯔꯤꯉꯩꯗ ꯌꯥꯝꯅ ꯆꯥꯕꯅꯦꯕ ꯁ꯭ꯀꯨꯜꯒ ꯇꯝꯃꯤꯉꯩ ꯃꯇꯝꯗꯒꯁꯦ ꯐꯖꯅ ꯁꯨꯃꯥꯏꯅ ꯕꯤꯔ ꯕꯤꯔ ꯂꯥꯎꯅꯒ ꯆꯨꯞꯅ ꯆꯥꯕꯁꯦ ꯐꯖꯅ ꯀꯝꯃꯦ ꯁꯤꯗꯤ ꯃꯃꯨꯟ ꯐꯖꯅ ꯐꯥꯔꯃꯤꯅꯅꯦ ꯐꯖꯅ ꯀꯝꯃꯦ ꯍꯩꯅꯧꯁꯦ ꯐꯖꯅ ꯆꯨꯞꯇ꯭ꯔꯥ ꯃꯁꯤꯡꯁꯦ ꯑꯗꯣ ꯃꯇꯥꯡꯁꯤꯗ ꯚꯤꯗꯤꯑꯣꯁꯦ ꯁ꯭ꯋꯥꯏꯁꯤꯒ ꯂꯣꯏꯁꯤꯟꯖꯔꯒꯦ ꯑꯗꯨꯝ ꯌꯥꯗ꯭ꯔꯦ ꯃꯁꯤꯡꯁꯦ ꯀꯣꯟꯅ ꯂꯧꯊꯣꯛꯑꯒ ꯈꯔ ꯍꯥꯝꯗꯣꯛꯄꯒ ꯂꯣꯏꯔꯒ ꯑꯗꯣ ꯀꯔꯤꯒꯨꯝꯕ ꯃꯇꯥꯡꯁꯤꯗ ꯚꯤꯗꯤꯑꯣꯁꯦ ꯁ꯭ꯋꯥꯏꯁꯤꯒ ꯂꯣꯏꯁꯤꯟꯖꯔꯒꯦ ꯀꯔꯤꯒꯨꯝꯕ ꯑꯩꯒꯤ ꯚꯤꯗꯤꯑꯣꯁꯤꯅ ꯅꯨꯡꯉꯥꯏꯕꯤꯕ ꯇꯥꯔꯒꯗꯤ ꯂꯥꯏꯛ ꯃꯆꯥ ꯑꯃꯇꯪ ꯄꯤꯕꯤꯔꯝꯃꯣ ꯁꯕꯁꯀ꯭ꯔꯥꯏꯕꯁꯨ ꯇꯧꯁꯟꯕꯤꯔꯝꯃꯣ ꯀꯣꯃꯦꯟꯁꯨ ꯄꯤꯕꯤꯔꯝꯃꯣ ꯑꯗꯨꯒ ꯃꯇꯥꯡꯁꯤꯗ ꯚꯤꯗꯤꯑꯣꯁꯦ ꯁ꯭ꯋꯥꯏꯁꯤꯒ ꯂꯣꯏꯁꯤꯟꯖꯔꯒꯦ ꯕꯥꯏ ꯕꯥꯏ